ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯄꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯇꯥꯃꯤꯟꯅꯔꯁꯤ ꯑꯩ ꯅꯨꯄꯤꯅꯤ ꯃꯔꯤꯁꯨꯕ ꯇꯥꯡꯀꯛ꯫ ꯇꯝꯐꯥ ꯁꯅꯥꯊꯣꯏꯕꯨ ꯊꯦꯝꯖꯤꯜꯂꯤ꯫ "ꯌꯥꯔꯦꯁꯦ, ꯈꯜꯂꯨꯔꯅꯨ, ꯌꯨꯝꯗ ꯆꯠꯂꯁꯦ꯫" "ꯇꯝꯐꯥ, ꯃꯥꯕꯨ ꯅꯣꯡꯃꯗꯤ ꯁꯣꯏꯗꯅ ꯂꯥꯛꯈꯤꯅꯤꯗꯅ꯫ ꯑꯩ ꯃꯥꯕꯨ ꯁꯣꯏꯗꯅ ꯂꯃꯟ ꯈꯨꯝꯒꯅꯤ꯫" "ꯏꯇꯥ, ꯆꯠꯂꯁꯤ ꯂꯥꯛꯑꯣ, ꯁꯦ꯫" ꯇꯝꯐꯥ ꯑꯃꯨꯛꯁꯨ ꯅꯤꯡꯁꯤꯡꯂꯛꯏ꯫ ꯑꯁꯥꯎꯕꯒꯤ ꯃꯩꯅ ꯆꯥꯛꯂꯕ ꯇꯝꯐꯥꯅ ꯅꯨꯄꯥ ꯑꯃꯒꯤ ꯃꯃꯥꯏꯗ ꯈꯨꯄꯥꯛꯅ ꯊꯥꯔꯒ ꯍꯥꯏꯈꯤꯕꯗꯨ꯫ ꯇꯝꯐꯥꯅ, "ꯅꯨꯄꯤꯕꯨ ꯀꯔꯤꯁꯨ ꯂꯩꯇꯅ ꯈꯟꯕ ꯅꯪ, ꯑꯩ ꯇꯨꯀꯠꯆꯩ꯫ ꯑꯩ ꯅꯪꯕꯨ ꯇꯁꯦꯡꯅ ꯇꯨꯀꯠꯆꯩ꯫" ꯅꯨꯄꯥ ꯑꯗꯨꯅ, "ꯅꯪꯅ ꯍꯥꯏꯔꯤꯗꯨꯕꯨ ꯀꯔꯤꯅꯣ?" ꯇꯝꯐꯥꯅ, "ꯌꯥꯔꯦ, ꯌꯥꯔꯦ, ꯂꯦꯞꯄꯨ꯫" ꯇꯝꯐꯥ ꯒ꯭ꯌꯥꯟ ꯂꯥꯛꯇꯨꯅ ꯁꯣꯔ ꯁꯥꯡꯅ ꯍꯣꯟꯗꯣꯛꯏ, ꯑꯗꯨꯒ ꯇꯞꯅ ꯃꯆꯤꯟꯗ ꯁꯣꯜꯂꯤ꯫ "ꯑꯩꯒꯤ ꯄꯨꯟꯁꯤ ꯑꯁꯤꯕꯨ ꯑꯁꯨꯛ ꯌꯥꯝꯅ ꯇꯣꯜꯂꯤꯕꯁꯤꯕꯨ ꯀꯔꯤꯒꯤꯅꯣ? ꯑꯩꯒꯤ ꯃꯄꯣ ꯑꯁꯤꯕꯨ ꯑꯁꯨꯝꯅ ꯑꯗꯨꯝ ꯂꯣꯏꯔꯗ꯭ꯔꯥ? ꯑꯩ ꯁꯣꯟꯊꯕ ꯌꯥꯗꯦ꯫ ꯑꯩꯒꯤ ꯄꯨꯟꯁꯤꯒꯤ ꯑꯁꯥ ꯍꯥꯏꯔꯒꯗꯤ ꯏꯆꯥ ꯂꯩꯁꯅꯥꯅꯤ꯫ ꯃꯥꯒꯤ ꯄꯨꯟꯁꯤꯕꯨ ꯃꯇꯤꯛ ꯆꯥꯕ ꯃꯤ ꯑꯃ ꯑꯣꯏꯍꯟꯗꯨꯅ ꯃꯐꯝ ꯈꯪꯅ ꯂꯩꯖꯍꯧꯕꯗꯣ ꯑꯩꯒꯤ ꯏꯊꯧꯗꯥꯡꯅꯤ꯫ ꯏꯊꯧꯗꯥꯡ ꯄꯥꯡꯊꯣꯛꯇ꯭ꯔꯤꯕ ꯃꯈꯩꯗꯤ ꯑꯩ ꯀꯔꯤꯁꯨ ꯎꯕ ꯌꯥꯗꯦ꯫ ꯃꯥꯗꯤ ꯑꯩꯒꯤ ꯄꯨꯝꯅꯃꯛꯅꯤ꯫" ꯇꯝꯐꯥ ꯇꯨꯃꯤꯟꯅ ꯐꯝꯗꯨꯅ ꯂꯩꯈ꯭ꯔꯦ꯫ ꯉꯥꯏꯍꯥꯛ ꯂꯩꯔꯒ ꯂꯦꯝꯕꯤ ꯇꯝꯐꯥꯒꯤ ꯃꯅꯥꯛꯇ ꯂꯥꯛꯏ꯫ ꯂꯦꯝꯕꯤꯅ, "ꯅꯦꯅꯦ꯫" ꯇꯝꯐꯥꯅ, "ꯍꯩꯃꯥ, ꯅꯪ ꯂꯥꯛꯂꯤꯕ꯭ꯔꯣ ꯂꯦꯝꯕꯤ?" "ꯍꯣꯏ ꯅꯦꯅꯦ꯫" "ꯀꯔꯤ ꯂꯩꯔꯒꯦ ꯅꯪꯕꯣ? ꯆꯨꯝꯅ ꯁꯨꯝ ꯂꯥꯛꯄ꯭ꯔꯣ?" "ꯆꯨꯝꯅ ꯁꯨꯝ ꯂꯥꯛꯄꯅꯦ꯫ ꯑꯗꯨ ꯅꯦꯅꯦ, ꯁꯦ, ꯅꯦꯅꯦꯒꯤ ꯑꯆꯥꯄꯣꯠ ꯈꯔ ꯄꯣꯔꯛꯄꯅꯦ꯫" ꯂꯦꯝꯕꯤ ꯃꯥꯅ ꯄꯨꯔꯛꯂꯤꯕ ꯈꯥꯎꯗꯨ ꯇꯝꯐꯥꯗ ꯄꯤ꯫ ꯇꯝꯐꯥꯅ, "ꯍꯩꯃꯥ, ꯀꯩꯗꯧꯕꯒꯤ ꯄꯣꯔꯛꯂꯤꯅꯣ? ꯄꯣꯔꯛꯇ꯭ꯔꯁꯨ ꯌꯥꯔꯕꯗꯨꯕꯨ꯫" ꯂꯦꯝꯕꯤꯅ, "ꯅꯦꯅꯦ ꯄꯤꯖꯅꯤꯡꯗꯅ ꯄꯣꯔꯛꯄꯅꯦ꯫ ꯑꯗꯣ, ꯅꯪꯕꯨ ꯆꯥꯛꯀ ꯆꯥꯔꯛꯂꯕ꯭ꯔꯣ?" "ꯎꯝ, ꯆꯥꯔꯛꯑꯦ ꯅꯦꯅꯦ꯫" "ꯅꯦꯅꯦ, ꯁꯦ, ꯁꯤ ꯂꯧꯁꯤꯜꯂꯣ꯫" ꯂꯦꯝꯕꯤ ꯃꯥꯒꯤ ꯕꯦꯒꯇꯒꯤ ꯁꯦꯜ ꯈꯔ ꯂꯧꯊꯣꯛꯂꯒ ꯄꯤ꯫ ꯂꯦꯝꯕꯤꯅ ꯄꯤꯔꯛꯂꯤꯕ ꯁꯦꯜꯗꯨꯗ ꯌꯦꯡꯂꯒ ꯇꯝꯐꯥ ꯇꯞꯅ ꯍꯥꯏꯔꯛꯏ, "ꯀꯔꯤꯒꯤ ꯁꯦꯜꯅꯣ ꯂꯦꯝꯕꯤ?" "ꯂꯩꯁꯅꯥꯒꯤ ꯊꯥꯅꯕꯅꯤ ꯅꯦꯅꯦ꯫" "ꯂꯦꯝꯕꯤ, ꯅꯪꯒꯤ ꯁꯦꯜꯗꯣ ꯄꯨꯈꯣ, ꯅꯦꯅꯦ ꯉꯝꯅꯕ ꯑꯗꯨꯝ ꯊꯥꯒꯦ꯫" "ꯅꯦꯅꯦ, ꯁꯤꯗꯤ ꯑꯩ ꯏꯊꯟꯇꯒꯤ ꯁꯦꯜ ꯅꯠꯇꯤꯌꯦ, ꯂꯩꯁꯅꯥꯒ ꯑꯩꯈꯣꯏ ꯑꯅꯤꯒꯤ ꯄꯨꯂꯞ ꯄꯨꯟꯁꯤꯜꯂꯕ ꯁꯦꯜꯅꯤ꯫ ꯐꯤ ꯁꯥꯐꯝꯗ ꯂꯩꯁꯅꯥꯒꯤ ꯁꯦꯜ ꯈꯔ ꯂꯩꯍꯧꯋꯦ, ꯑꯗꯨꯗꯣ ꯉꯁꯤꯗꯤ ꯄꯨꯂꯞ ꯄꯤꯊꯣꯔꯛꯑꯦ꯫ ꯑꯗꯨꯗ ꯑꯩꯒꯤ ꯁꯦꯜꯗꯨꯒ ꯄꯨꯟꯁꯤꯜꯂꯒ ꯑꯥꯗ ꯊꯥꯅꯕ ꯄꯤꯕꯅꯤ ꯅꯦꯅꯦ꯫" "ꯂꯦꯝꯕꯤ, ꯅꯪꯒꯤ ꯂꯃꯟꯁꯤꯕꯨ ꯀꯔꯝꯕ ꯃꯇꯝꯗ ꯁꯤꯡꯕ ꯉꯝꯗꯣꯏꯅꯣ ꯅꯦꯅꯦꯅ?" "ꯅꯦꯅꯦ, ꯑꯗꯨꯃꯥꯏꯅ ꯍꯥꯏꯒꯅꯨ꯫ ꯁꯦ, ꯁꯤꯁꯤꯅ ꯐꯤ ꯁꯥꯕꯤ ꯃꯌꯥꯝꯅ ꯈꯥꯏꯒꯠꯅꯔꯒ ꯄꯤꯔꯛꯄꯅꯦ, ꯂꯩꯁꯅꯥꯒꯤ ꯊꯥꯅꯕ ꯍꯥꯏꯗꯅ꯫" "ꯀꯔꯤꯅꯣ ꯅꯣꯏꯅ ꯇꯧꯔꯤꯕꯁꯤꯕꯨ ꯂꯦꯝꯕꯤ?" "ꯅꯦꯅꯦ, ꯁꯦꯜꯁꯤꯗꯤ ꯇꯥꯜꯂꯒ ꯐꯪꯕꯅꯦ, ꯑꯗꯨꯕꯨ ꯃꯇꯤꯛ ꯆꯥꯕ ꯑꯐꯕ ꯃꯤ, ꯏꯁꯥꯒꯤ ꯂꯧꯁꯤꯡ ꯒ꯭ꯌꯥꯟ ꯇꯥꯟꯕꯁꯤꯗꯤ ꯇꯥꯜꯂꯒ ꯐꯪꯕ ꯅꯠꯇꯦ ꯅꯦꯅꯦ꯫ ꯉꯁꯤ ꯑꯩꯅ ꯄꯨꯔꯛꯂꯤꯕ ꯁꯦꯜꯁꯤꯡꯁꯦ ꯑꯐꯕ ꯂꯝꯕꯤꯗ ꯊꯥꯗꯅꯕ ꯃꯤꯅ ꯊꯃꯣꯏ ꯁꯦꯡꯅ ꯃꯇꯦꯡ ꯄꯥꯡꯂꯛꯄꯅꯦ꯫ ꯃꯁꯤꯕꯨ ꯂꯧꯁꯤꯟꯕꯤꯌꯣ ꯅꯦꯅꯦ꯫" "ꯂꯦꯝꯕꯤ, ꯅꯈꯣꯏ ꯃꯌꯥꯝꯒꯤ ꯃꯇꯦꯡꯁꯦ ꯅꯦꯅꯦꯅ ꯄꯨꯟꯁꯤꯒꯤ ꯀꯥꯎꯔꯣꯏꯀꯣ꯫" "ꯑꯗꯨꯃꯥꯏꯅ ꯍꯥꯏꯒꯅꯨ ꯅꯦꯅꯦ꯫" "ꯅꯦꯅꯦ, ꯑꯩꯁꯨ ꯆꯠꯂꯒꯦ, ꯌꯨꯝꯗ ꯊꯕꯛ ꯈꯔꯁꯨ ꯂꯩꯍꯧꯔꯤꯌꯦ꯫" "ꯍꯣꯏ, ꯍꯣꯏ, ꯆꯠꯂꯣ, ꯆꯠꯂꯣ꯫" ꯂꯦꯝꯕꯤꯁꯨ ꯃꯥꯅ ꯄꯨꯔꯛꯂꯤꯕ ꯄꯣꯠ ꯆꯩꯁꯤꯡꯗꯨ ꯄꯤꯔꯝꯂꯒ ꯃꯌꯨꯝꯗ ꯍꯟꯈ꯭ꯔꯦ꯫ ꯑꯁꯣꯝꯗꯅ ꯂꯣꯌꯥ ꯏꯁꯩꯒ ꯉꯪꯂꯗꯅ ꯍꯦꯟꯁꯥꯡ ꯀꯟꯅ ꯊꯣꯡꯂꯤ꯫ ꯃꯥꯂꯦꯝꯅ ꯅꯣꯛꯐꯦꯠ ꯅꯣꯛꯐꯦꯠ ꯇꯧꯗꯨꯅ ꯃꯔꯣꯏ ꯁꯦꯝꯂꯤ꯫ ꯆꯤꯡꯂꯦꯟꯅ, "ꯌꯥꯔꯦꯍꯦ, ꯍꯦꯟꯖꯥꯡꯗ ꯅꯇꯤꯟ ꯑꯃꯨꯛ ꯆꯣꯡꯅꯤ꯫ ꯏꯁꯩ ꯁꯛꯄ꯭ꯔꯥꯕꯨ ꯈꯗꯥꯡꯗꯨ ꯀꯥꯏꯅꯤꯍꯦ꯫" ꯂꯣꯌꯥꯅ, "ꯁꯤꯁ, ꯎꯁꯤꯠꯇ꯭ꯔꯤꯔꯣ? ꯊꯣꯛ ꯂꯥꯎꯅ ꯑꯩ ꯁꯤꯠꯆꯟꯅꯤ꯫" ꯆꯤꯡꯂꯦꯟꯅ, "ꯑꯣ, ꯑꯣ, ꯑꯣ, ꯑꯗꯨꯒꯨꯝꯕ ꯅꯥꯇꯩ ꯆꯥꯗꯕ ꯊꯕꯛꯇꯣ ꯇꯧꯔꯛꯀꯅꯨꯀꯣ꯫ ꯑꯗꯨꯃꯥꯏꯅꯒ ꯇꯧꯔꯛꯑꯗꯤꯅꯦ, ꯈꯥꯡꯗꯨꯗꯅꯦ ꯅꯝꯁꯤꯜꯂꯦ ꯈꯪꯉꯨ ꯅꯪ꯫" ꯑꯅꯤꯗꯨ ꯀꯣꯏꯂꯥꯎ ꯂꯥꯎꯅꯔꯒ ꯂꯩꯔꯤ꯫ ꯁꯣꯝꯗꯅ ꯃꯥꯂꯦꯝꯗꯤ ꯃꯇꯣꯝꯇ ꯃꯆꯤꯟꯗ ꯂꯩꯁꯅꯥꯒꯤ ꯃꯃꯤꯡꯗꯣ ꯁꯣꯟꯖꯩ, ꯑꯗꯨꯒ ꯃꯇꯣꯝꯇ ꯑꯃꯨꯛꯁꯨ ꯅꯣꯛꯆꯩ꯫ ꯃꯥꯒꯤ ꯃꯇꯧꯗꯨꯗ ꯂꯣꯌꯥꯒ ꯆꯤꯡꯂꯦꯟꯒꯗꯨ ꯇꯤꯡꯉꯛ ꯇꯤꯡꯉꯛ ꯌꯦꯡꯗꯨꯅ ꯂꯩꯔꯝꯃꯤ꯫ ꯂꯣꯌꯥ ꯈꯧꯗꯦꯝꯂꯒ, "ꯌꯥꯔꯦꯗ, ꯃꯣꯟꯗꯥꯗꯣ ꯈꯔ ꯅꯨꯡꯉꯥꯏꯔꯗꯤ꯫" ꯃꯥꯂꯦꯝꯅ, "ꯀꯩꯅꯣ ꯅꯪꯅ ꯑꯃꯨꯛ ꯉꯥꯡꯉꯤꯗꯨꯅ?" ꯂꯣꯌꯥꯅ, "ꯍꯩꯃꯥ, ꯅꯪꯗꯤ ꯄꯨꯔꯥ ꯇꯔꯪ ꯑꯃꯗ ꯂꯩꯔꯕꯣꯏꯔꯦ?" "ꯀꯩꯅꯣ ꯅꯪꯅ ꯍꯥꯏꯗꯨꯕꯣ?" "ꯑꯁ, ꯂꯣꯏꯔꯦꯍꯦ꯫ ꯍꯣ, ꯀꯩꯅꯦ, ꯀꯩ?" "ꯑꯣ, ꯀꯩꯁꯥꯝ ꯀꯩꯗꯣ?" "ꯍꯣꯏ, ꯍꯣꯏ꯫" ꯆꯤꯡꯂꯦꯟꯅ ꯑꯃꯨꯛ, "ꯀꯩꯅꯣ, ꯅꯣꯏ ꯑꯅꯤꯅ ꯉꯁꯥꯏꯗꯩ ꯉꯥꯡꯅꯩꯗꯨꯕꯣ?" ꯃꯥꯂꯦꯝꯅ, "ꯍꯩꯃꯥ, ꯅꯪꯁꯨ ꯇꯔꯥ ꯐꯪꯗ꯭ꯔꯕꯣ?" ꯂꯣꯌꯥꯅ, "ꯃꯩ ꯃꯝꯂꯝꯂꯅꯤ ꯃꯥꯁꯨ, ꯑꯩ ꯐꯥꯎꯕ ꯃꯝꯃꯦꯗ꯫" ꯃꯥꯂꯦꯝꯅ, "ꯉꯥꯏꯈꯣ, ꯑꯩꯈꯣꯏꯅ ꯁꯥꯟꯅꯔꯤꯕ ꯋꯥꯔꯤꯁꯦ ꯀꯔꯤ ꯋꯥꯔꯤꯅꯣ?" ꯂꯣꯌꯥ ꯑꯃꯗꯤ ꯆꯤꯡꯂꯦꯟꯅ, "ꯍꯣ, ꯆꯞ ꯃꯥꯟꯅꯩꯌꯦ, ꯑꯩꯈꯣꯏꯁꯨ ꯈꯪꯗꯦ꯫" ꯑꯁꯤ ꯍꯥꯏꯔꯒ ꯑꯍꯨꯝꯗꯣ ꯄꯨꯂꯞ ꯑꯃꯅ ꯑꯃꯗ ꯌꯦꯡꯅꯩ, ꯑꯗꯨꯒ ꯅꯣꯛꯂꯛꯏ꯫ ꯃꯥꯂꯦꯝꯅ, "ꯑꯁ, ꯀꯣꯛꯀ ꯂꯣꯏꯅ ꯆꯥꯛꯂ ꯃꯥꯜꯂꯦꯅꯦ ꯇꯧꯔꯤꯁꯦ꯫" ꯂꯣꯌꯥꯅ, "ꯑꯗꯨꯁꯨ ꯅꯪꯅ ꯆꯥꯛꯂꯤꯅꯦ꯫" "ꯑꯦ, ꯀꯃꯥꯏꯅ?" ꯂꯣꯌꯥꯅ, "ꯅꯪꯅ ꯍꯧꯔꯛꯄꯩꯗꯨꯗ ꯃꯩ ꯃꯝꯃꯝꯗ꯭ꯔꯗꯤ ꯐꯗꯧꯕ, ꯅꯪꯅ ꯃꯝꯂꯕꯅꯤꯅ ꯑꯩꯈꯣꯏꯁꯨ ꯃꯝꯂꯦꯅꯦ꯫" ꯃꯥꯂꯦꯝꯅ, "ꯁꯤꯁ, ꯑꯩꯉꯣꯟꯗꯒ ꯇꯥꯏꯅꯔꯛꯑꯦ꯫" ꯆꯤꯡꯂꯦꯟꯅ ꯑꯃꯨꯛ, "ꯍꯣꯏ ꯌꯥꯔꯦ, ꯉꯁꯥꯏꯗꯒꯤ ꯉꯧꯔꯤꯁꯦ ꯀꯣꯊꯔꯒ ꯃꯍꯥꯎ ꯇꯪꯕ ꯌꯥꯔꯕꯅꯦ꯫" ꯃꯥꯂꯦꯝꯅ, "ꯍꯣꯏꯅꯦ꯫" ꯂꯣꯌꯥꯅ, "ꯑꯇꯩꯗꯤ ꯃꯩ ꯃꯝꯂꯁꯨ ꯁꯤꯗꯗꯤ ꯃꯝꯗꯦꯅꯦ꯫" ꯃꯥꯂꯦꯝꯅ, "ꯌꯥꯔꯦꯕꯣ, ꯉꯥꯡꯗꯅ ꯂꯩꯔꯅꯨ, ꯀꯣꯊꯔꯛꯑꯣ꯫" ꯂꯣꯌꯥꯅ, "ꯍꯣꯏꯍꯦ, ꯉꯥꯏ ꯉꯝꯈꯤꯗ꯭ꯔꯦ꯫" ꯂꯣꯌꯥꯅ ꯀꯪꯅ ꯉꯧꯔꯤꯕ ꯆꯤꯀꯟꯗꯨ ꯄ꯭ꯂꯦꯠ ꯑꯃꯗ ꯈꯔ ꯀꯣꯠꯊꯩ꯫ ꯆꯤꯡꯂꯦꯟꯅ, "ꯋꯥ ꯋꯥ, ꯃꯅꯝ ꯐꯥꯎꯕꯗꯤ ꯀꯞꯈꯠꯂꯤꯍꯦ, ꯍꯥꯎꯔꯅꯤ, ꯍꯥꯎꯔꯅꯤ꯫" ꯂꯣꯌꯥꯅ, "ꯑꯣ, ꯑꯣ, ꯑꯣꯏ, ꯑꯣꯏ, ꯌꯥꯝ ꯃꯨꯟꯅꯒꯗꯤ ꯌꯦꯡꯁꯤꯜꯂꯒꯅꯨꯀꯣ, ꯑꯃꯨꯛ ꯇꯨꯝꯈꯤꯅꯤ꯫" ꯆꯤꯡꯂꯦꯟꯅ, "ꯁꯤꯁ, ꯅꯪꯒꯤꯗꯨꯗꯤ ꯐꯖꯅ ꯍꯥꯠꯇ꯭ꯔꯣ?" ꯃꯥꯂꯦꯝꯅ, "ꯌꯥꯔꯦꯍꯦ, ꯉꯥꯡꯗꯅ ꯂꯩꯔꯅꯨ, ꯆꯥꯔꯣꯀꯣ꯫" ꯂꯣꯌꯥꯅ, "ꯆꯥꯕꯩꯗꯤ ꯊꯧꯅꯥ ꯐꯈ꯭ꯔꯕ, ꯊꯕꯛ ꯑꯃ ꯇꯧꯃꯤꯟꯅꯕꯗꯗꯤ ꯅꯣꯡꯉꯥꯜꯂꯒ ꯅꯥꯏ ꯍꯥꯏꯔꯛꯀꯅꯤ꯫" ꯆꯤꯡꯂꯦꯟꯅ, ꯑꯗꯨꯕꯨꯗꯤ ꯆꯥꯕꯗ ꯍꯨꯃꯥꯡ ꯇꯥꯖꯒꯦ, ꯁꯨꯕꯗ ꯍꯛꯆꯤꯛ ꯂꯥꯡꯖꯒꯦ ꯍꯥꯏꯕ ꯀꯥꯡꯕꯨꯗꯨꯅꯤꯗꯅ꯫" ꯃꯥꯂꯦꯝꯅ, "ꯆꯥꯗꯧꯒ ꯇꯜꯂꯤꯍꯦ ꯅꯣꯏ ꯋꯥꯁꯤꯗꯤꯕ꯫" ꯂꯣꯌꯥꯅ, "ꯑꯣ ꯌꯥꯔꯦ, ꯁꯠ ꯁꯠ ꯆꯥꯔꯣ꯫" ꯆꯤꯡꯂꯦꯟꯅ, "ꯑꯗꯣ ꯑꯩꯈꯣꯏꯅꯗꯤ ꯁꯤꯗ ꯉꯥꯎꯊꯣꯛꯂꯤ, ꯑꯦꯛꯖꯥꯝꯒꯤ ꯈꯟꯕꯗꯅꯦ ꯃꯩ ꯃꯝꯍꯦ ꯑꯩꯗꯤ꯫" ꯂꯣꯌꯥꯅ, "ꯑꯁ, ꯌꯥꯔꯦꯕꯣ, ꯑꯦꯛꯖꯥꯝꯒꯤꯕꯨ ꯑꯗꯨꯝ ꯉꯝꯅꯕ ꯊꯥꯔꯒ ꯂꯣꯏꯔꯦ꯫" ꯃꯥꯂꯦꯝꯅ, "ꯌꯥꯔꯦꯕ, ꯆꯥꯔꯤꯉꯩꯁꯤꯗ ꯑꯦꯛꯖꯥꯝꯒꯤ ꯋꯥ ꯑꯃꯨꯛ ꯄꯜꯂꯛꯀꯅꯨꯕ꯫" ꯂꯣꯌꯥꯅ, "ꯑꯇꯩ ꯂꯥꯏꯔꯤ, ꯉꯁꯥꯏ ꯀꯣꯜ ꯔꯤꯁꯤꯞ ꯇꯧꯔꯛꯄꯗꯨꯕꯨ ꯐꯖꯅ ꯇꯧꯔꯛꯄ꯭ꯔꯣ?" "ꯎꯝ, ꯇꯧꯔꯛꯑꯦ꯫ ꯑꯩꯕꯨ ꯅꯨꯡꯁꯤꯕꯤꯕꯒꯤ ꯃꯑꯣꯡꯗ ꯋꯥ ꯌꯥꯝꯅ ꯍꯥꯏꯔꯛꯑꯦ ꯃꯥꯗꯣ꯫ ꯑꯗꯨꯕꯨ꯫" ꯂꯣꯌꯥꯅ, "ꯑꯗꯨꯕꯨ ꯀꯩꯗꯧꯔꯕ?" "ꯑꯔꯣꯏꯕꯗ ꯃꯥꯅ ꯑꯩ ꯅꯨꯡꯁꯤꯗꯕ ꯁꯥꯔꯛꯄ꯫ ꯑꯗꯨꯅꯦ ꯑꯩꯅ ꯊꯋꯥꯏ ꯌꯥꯝ ꯆꯥꯛꯏꯁꯦ꯫" "ꯍꯦꯔꯥ, ꯑꯗꯨꯗꯤ ꯍꯧꯅ ꯁꯥꯅꯤ, ꯀꯩꯗꯧꯔꯒꯦ? ꯀꯩꯝꯇ ꯈꯜꯂꯨꯅꯨ꯫ ꯑꯣꯏꯅꯖꯔꯤꯅꯦ ꯈꯟꯇꯣꯛꯎ꯫" "ꯑꯗꯣ ꯅꯨꯡꯁꯤꯔꯗꯤ ꯅꯨꯡꯁꯤ ꯍꯥꯏꯕ ꯌꯥꯗ꯭ꯔꯕ?" "ꯑꯁ, ꯑꯗꯨꯕꯨꯗꯤ ꯅꯨꯄꯤꯅꯤꯗꯅ, ꯃꯥꯁꯨ ꯏꯀꯥꯏ ꯇꯧꯔꯤꯅꯤ, ꯀꯩꯗꯧꯔꯒꯦ? ꯃꯥꯁꯨꯅꯦ, ꯊꯃꯣꯏꯗ ꯇꯤꯡ ꯂꯥꯎꯕ ꯑꯃꯗꯤ ꯐꯥꯎꯔꯝꯂꯗꯕꯅꯤ꯫" "ꯀꯩꯅꯣ, ꯇꯤꯡ ꯂꯥꯎꯕ ꯍꯥꯏꯗꯤ?" "ꯑꯁ, ꯑꯁꯤꯁꯨ ꯈꯪꯗꯦ꯫ ꯍꯣ, ꯇꯤꯡ ꯂꯥꯎꯕ ꯍꯥꯏꯕꯗꯤꯅꯦ, ꯅꯪꯒꯤ ꯊꯃꯣꯏꯗ ꯂꯩꯁꯅꯥꯅ ꯅꯨꯡꯁꯤꯈ꯭ꯔꯤꯗꯣ, ꯑꯗꯨ ꯀꯔꯤꯅꯣ ꯑꯃꯗꯒꯤ ꯐꯥꯎꯔꯛꯈꯤꯕ ꯁꯣꯏꯗꯅ ꯑꯣꯏꯗꯣꯏꯅꯤ꯫ ꯃꯗꯨꯅꯤ ꯇꯤꯡ ꯂꯥꯎꯕ ꯍꯥꯏꯁꯦ꯫" "ꯑꯣ, ꯑꯗꯨꯒꯨꯝꯕ ꯑꯃ ꯂꯩꯕ꯭ꯔꯥ?" "ꯍꯣꯏ, ꯍꯣꯏ, ꯂꯩꯕꯅꯦ꯫" ꯑꯁꯤ ꯍꯥꯏꯅꯔꯒ ꯄ꯭ꯂꯦꯠꯇ ꯌꯦꯡꯊꯔꯛꯄꯗ ꯍꯦꯟꯖꯥꯡꯗꯣ ꯑꯃꯠꯇ ꯂꯩꯔꯝꯗ꯭ꯔꯦ꯫ ꯑꯗꯨꯗ ꯂꯣꯌꯥ ꯆꯤꯡꯂꯦꯟꯗ ꯃꯨꯟꯅ ꯌꯦꯡꯂꯛꯏ꯫ ꯂꯣꯌꯥꯅ ꯌꯦꯡꯂꯛꯄꯗꯨꯗ ꯆꯤꯡꯂꯦꯟ ꯂꯣꯌꯥꯗ ꯃꯤꯠꯆꯤ ꯈꯠꯆꯤꯜꯂꯤ꯫ ꯂꯣꯌꯥꯅ, "ꯑꯦ, ꯅꯇꯣꯝꯗ ꯂꯣꯏꯅ ꯆꯥꯊꯣꯛꯄ?" ꯆꯤꯡꯂꯦꯟꯅ, "ꯈꯗꯥꯡꯗꯣ ꯅꯣꯝꯃꯒ ꯂꯩꯔꯗꯤ ꯐꯪꯖꯗ꯭ꯔꯦꯗꯅ꯫" "ꯑꯦ, ꯑꯦ, ꯑꯦ, ꯃꯁꯨ ꯃꯇꯥ ꯑꯃꯅꯤꯅꯦ꯫" ꯃꯥꯂꯦꯝꯅ, "ꯌꯥꯔꯦ, ꯑꯃꯨꯛ ꯍꯥꯞꯄꯒ ꯂꯣꯏꯔꯦ꯫" ꯆꯤꯡꯂꯦꯟꯅ, "ꯑꯗꯨꯅꯦꯕ꯫" ꯂꯣꯌꯥꯅ, "ꯁꯤꯁ꯫" ꯑꯍꯨꯝꯗꯣ ꯑꯁꯨꯝꯅ ꯍꯔꯥꯎ ꯅꯨꯡꯉꯥꯏꯅ ꯄꯨꯜꯂꯕ ꯃꯇꯨꯡꯗ ꯃꯌꯨꯝ ꯃꯌꯨꯝꯗ ꯍꯟꯅꯈ꯭ꯔꯦ꯫ ꯑꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯃꯥꯂꯦꯝꯒꯤ ꯃꯄꯥꯕꯨꯡ ꯏꯕꯣꯆꯧꯕ ꯃꯌꯨꯝꯗ ꯊꯨꯡꯂꯔꯦ꯫ ꯃꯩ ꯑꯣꯛꯅꯕ ꯍꯥꯏꯗꯨꯅ ꯂꯩꯃ ꯆꯦ ꯈꯔꯒ ꯃꯩꯈꯦꯠꯀ ꯄꯥꯏꯗꯨꯅ ꯏꯃꯨꯡꯗꯒꯤ ꯊꯣꯛꯂꯛꯏ꯫ ꯑꯗꯨꯒ ꯒꯦꯠꯇ ꯆꯦꯗꯨ ꯃꯩ ꯊꯥꯔꯒ ꯊꯝꯃꯤ꯫ ꯃꯣꯏ ꯄꯥꯕꯨꯡ, ꯃꯩꯁꯦ ꯑꯣꯛꯊꯣꯛꯁꯤꯁꯦ꯫ ꯏꯕꯣꯆꯧꯕ ꯃꯩꯗꯨ ꯀꯥꯟꯊꯣꯛꯂꯒ ꯆꯪꯂꯛꯏ꯫ ꯍꯣꯏ, ꯅꯆꯥꯅꯨꯄꯥꯗꯨꯕꯨ ꯍꯧꯒꯠꯈ꯭ꯔꯕꯣ? ꯂꯩꯃꯅ, ꯍꯧꯒꯠꯇ꯭ꯔꯤꯌꯦ꯫ ꯉꯔꯥꯡ ꯃꯃꯥꯟꯅꯕꯈꯩꯒ ꯄꯨꯟꯕꯗꯨꯗ ꯈꯔ ꯊꯦꯡꯅ ꯇꯨꯝꯈ꯭ꯔꯦ꯫ ꯃꯥꯒꯤ ꯑꯦꯛꯖꯥꯝꯗꯨꯗꯤ ꯀꯝꯗꯧꯈ꯭ꯔꯦ? ꯉꯔꯥꯡꯗꯒꯤ ꯍꯧꯔꯕꯅꯦ꯫ ꯃꯣꯏ ꯄꯥꯕꯨꯡꯁꯨ ꯆꯪꯕꯤꯔꯣ꯫ ꯑꯩ ꯄꯣꯠꯆꯩꯁꯤꯡꯗꯣ ꯄꯨꯁꯤꯜꯂꯛꯑꯒꯦ, ꯍꯛꯆꯥꯡ ꯑꯗꯣ ꯁꯦꯡꯗꯣꯛꯅꯕ꯫ ꯍꯣꯏ, ꯍꯣꯏ꯫ ꯂꯩꯃ ꯃꯄꯨꯔꯣꯏꯕꯒꯤ ꯄꯣꯠꯆꯩꯁꯤꯡꯗꯨ ꯄꯨꯗꯨꯅ ꯃꯈꯣꯏꯒꯤ ꯀꯥ ꯇꯝꯅ ꯆꯪꯈ꯭ꯔꯦ꯫ ꯏꯕꯣꯆꯧꯕꯁꯨ ꯆꯪꯂꯛꯇꯨꯅ ꯃꯆꯥꯒꯤ ꯀꯥꯗ ꯆꯪꯂꯛꯏ꯫ ꯃꯥꯂꯦꯝ ꯅꯤꯡꯉꯥꯏꯗꯅ ꯇꯨꯝꯗꯨꯅ ꯂꯩꯔꯝꯃꯤ꯫ ꯃꯗꯨ ꯎꯕꯗ ꯏꯕꯣꯆꯧꯕ ꯃꯊꯟꯇ ꯁꯣꯜꯂꯤ꯫ ꯑꯣꯟꯊꯣꯛꯅ ꯌꯥꯍꯧ ꯊꯦꯡꯈ꯭ꯔꯦꯗ ꯃꯁꯤꯒꯤ ꯑꯉꯥꯡꯁꯦ꯫ ꯇꯨꯝꯕ ꯍꯧꯗꯣꯛꯀꯦ ꯍꯥꯏꯅ ꯇꯧꯕꯗ ꯃꯆꯥꯒꯤ ꯐꯃꯨꯡ ꯅꯥꯀꯟꯗ ꯒ꯭ꯂꯥꯁꯅ ꯈꯥꯖꯤꯜꯂꯒ ꯁꯦꯝꯂꯕ ꯕꯣꯛꯁ ꯃꯆꯥ ꯑꯃꯒꯤ ꯃꯅꯨꯡꯗ ꯃꯩꯅ ꯇꯪꯈꯥꯏ ꯑꯃ ꯆꯥꯛꯈ꯭ꯔꯕ ꯗꯥꯏꯔꯤ ꯑꯃ ꯌꯥꯎꯕꯗꯨ ꯎꯔꯛꯈꯤ꯫ ꯃꯗꯨꯗ ꯃꯨꯟꯅ ꯌꯦꯡꯂꯒ ꯏꯕꯣꯆꯧꯕ ꯋꯥꯈꯜ ꯈꯟꯅ ꯈꯟꯅ ꯃꯊꯟꯇ ꯋꯥꯍꯪ ꯀꯌꯥ ꯍꯪꯖꯩ꯫ ꯀꯔꯤꯒꯤꯅꯣ ꯃꯩꯅ ꯆꯥꯛꯂꯨꯔꯕ ꯗꯥꯏꯔꯤ ꯑꯃ ꯑꯩꯒꯤ ꯏꯆꯥꯅ ꯑꯁꯨꯛ ꯆꯦꯛꯁꯤꯟꯅ, ꯊꯋꯥꯏꯒꯨꯝꯅ ꯅꯨꯡꯁꯤꯅ ꯂꯥꯠꯇꯨꯅ ꯊꯝꯂꯤꯕꯁꯦ? ꯃꯁꯦ ꯃꯔꯧ ꯂꯩ꯫ ꯏꯆꯥꯗ ꯍꯪꯂꯕꯗꯤ ꯈꯪꯒꯅꯤꯁꯦ꯫ ꯏꯕꯣꯆꯧꯕ ꯃꯥꯂꯦꯝꯕ ꯍꯧꯗꯣꯛꯏ꯫ ꯏꯕꯨꯡꯉꯣ, ꯃꯥꯏ ꯕꯣꯏ, ꯍꯧꯒꯠꯂꯣꯅꯦ, ꯊꯦꯡꯉꯦꯅꯦ ꯅꯪꯕꯣ꯫ ꯑꯗꯨꯃꯥꯏꯅ ꯇꯨꯝꯃꯗꯤ ꯅꯁꯥꯗꯣ ꯌꯥꯔꯔꯣꯏꯅꯦ ꯅꯪꯕꯣ꯫ ꯃꯥꯂꯦꯝ ꯎꯏꯔꯤ ꯎꯏꯔꯤ ꯌꯥꯑꯣꯜꯂꯛꯏ꯫ ꯄꯥꯕꯨꯡ, ꯄꯥꯕꯨꯡ ꯂꯥꯛꯑꯝꯃꯤꯅ꯫ ꯄꯥꯕꯨꯡꯅ ꯌꯨꯝꯁꯤꯗ ꯍꯜꯂꯛꯄꯗ ꯅꯪꯅ ꯇꯨꯝꯃꯒ ꯂꯩꯔꯝꯂꯤꯅꯦꯕ꯫ ꯁꯣꯔꯤ ꯄꯥꯕꯨꯡ꯫ ꯐꯔꯦ ꯐꯔꯦ, ꯁꯤꯒꯤ ꯋꯥꯁꯦ ꯇꯣꯛꯁꯤ꯫ ꯉꯥꯏꯈꯣ, ꯃꯁꯤ ꯀꯔꯤꯅꯣ? ꯅꯪꯅ ꯑꯁꯨꯛ ꯌꯥꯝꯅ ꯆꯦꯛꯁꯤꯟꯅ ꯊꯝꯂꯤꯕꯁꯤꯕꯨ ꯀꯔꯤ ꯃꯔꯝꯒꯤꯅꯣ? ꯄꯥꯕꯨꯡ꯫ ꯃꯥꯂꯦꯝ ꯄꯥꯎꯈꯨꯝ ꯄꯤꯐꯝ ꯈꯪꯗꯅ ꯂꯩ꯫ ꯃꯆꯥꯒꯤ ꯃꯇꯧꯗꯨ ꯏꯕꯣꯆꯧꯕ ꯈꯪꯂꯗꯨꯅ, ꯏꯀꯥꯏꯒꯅꯨ, ꯏꯀꯥꯏꯒꯅꯨ, ꯑꯩ ꯈꯪꯉꯤ꯫ ꯃꯤꯗꯨ ꯀꯅꯥꯅꯣ? ꯄꯥꯕꯨꯡꯗ ꯍꯥꯏꯔꯛꯑꯣ꯫ ꯃꯥꯂꯦꯝ ꯏꯀꯥꯏꯅ ꯈꯨꯝꯂꯛꯏ, "ꯄꯥꯕꯨꯡ, ꯄꯥꯕꯨꯡꯅ ꯑꯃꯨꯛ ꯉꯥꯡꯉꯛꯀꯅꯤꯌꯦ꯫" "ꯀꯔꯤꯒꯤ ꯉꯥꯡꯉꯛꯇꯣꯏꯅꯣ? ꯍꯥꯏꯌꯨꯅꯦ, ꯍꯥꯏꯌꯨꯅꯦ, ꯃꯤꯗꯣ ꯀꯅꯥꯅꯣ?" "ꯄꯥꯕꯨꯡ, ꯑꯗꯨꯕꯨꯔꯣ, ꯑꯩꯈꯣꯏ ꯂꯩꯀꯥꯏꯒꯤ ꯆꯦ ꯂꯩꯁꯅꯥꯗꯨꯅꯦ꯫" "ꯍꯥ? ꯅꯆꯦꯒꯨꯝꯕꯤꯗꯨꯗ ꯃꯤꯠ ꯇꯥꯔꯨꯔꯤꯕ? ꯍꯦꯔꯥ, ꯅꯪꯁꯤꯃ ꯅꯥꯇꯩ ꯆꯥꯗꯕ꯫ ꯉꯁꯥꯏꯅ ꯈꯪꯂꯕꯅꯦ ꯁꯨꯃꯥꯏꯅ ꯍꯥꯏꯔꯛꯂꯅꯤ ꯍꯥꯏꯕꯁꯦ꯫" "ꯏꯍꯦ, ꯑꯗꯣ ꯅꯪꯕꯨ ꯑꯇꯣꯞꯄ ꯅꯪꯒ ꯃꯥꯟꯅꯕ ꯑꯃꯗ ꯉꯥꯎꯔꯝꯕ ꯌꯥꯗ꯭ꯔꯣ? ꯅꯊꯛꯀꯤ ꯑꯍꯜꯗꯨꯗꯕꯨ ꯅꯪꯁꯨꯕ꯫" "ꯑꯁ, ꯄꯥꯕꯨꯡ, ꯅꯨꯡꯁꯤꯕꯗꯕꯨ ꯆꯍꯤ ꯂꯩꯕ꯭ꯔꯣ? ꯄꯥꯕꯨꯡꯁꯨ ꯏꯃꯥꯅ ꯍꯜꯂꯦ ꯍꯥꯏꯔꯤꯗꯨꯗꯤ꯫" "ꯍꯣꯏ, ꯃꯗꯨ ꯍꯟꯕꯗꯒꯤꯅꯤꯅꯦ, ꯂꯨꯍꯣꯡꯂꯕ ꯃꯇꯨꯡ ꯊꯥ 2-3ꯗꯤ ꯃꯄꯥꯟ ꯊꯣꯛꯄ ꯉꯝꯗꯗꯅ ꯏꯀꯥꯏꯕꯗꯒꯤ, ꯃꯗꯨꯒꯤ ꯑꯋꯥꯕꯗꯨ ꯏꯆꯥꯗ ꯐꯪꯍꯟꯅꯤꯡꯗꯕꯒꯤꯅꯤꯅꯦ꯫ ꯍꯣ, ꯑꯗꯣ ꯑꯩꯒꯤ ꯍꯥꯛꯇꯛꯀꯤꯗꯤ ꯀꯔꯤꯝꯇ ꯈꯟꯕꯤꯔꯨꯅꯨ ꯍꯥꯏꯕ, ꯑꯩ ꯀꯩꯁꯨ ꯏꯀꯥꯏꯔꯣꯏ꯫ ꯃꯤ ꯅꯨꯡꯁꯤꯅꯔꯤꯉꯩ ꯃꯇꯝꯗꯅ ꯏꯀꯥꯏꯗ꯭ꯔꯒ, ꯂꯧꯅ ꯂꯩꯅꯔꯕ ꯃꯇꯝꯗꯅ ꯏꯀꯥꯏ ꯀꯥꯏꯅ ꯃꯋꯥ ꯂꯧꯗꯦ꯫" "ꯑꯦ, ꯌꯥꯏ, ꯌꯥꯏ, ꯅꯪꯒꯤ ꯋꯥꯗꯨꯁꯨ ꯑꯗꯨꯝ ꯌꯥꯏ꯫" "ꯌꯥꯕꯅꯦꯃꯤ ꯄꯥꯕꯨꯡ꯫" "ꯑꯗꯨ ꯀꯗꯥꯏ ꯐꯥꯎꯕꯗꯤ ꯌꯧꯔꯕ? ꯀꯔꯝꯕ ꯁ꯭ꯇꯦꯖ ꯌꯧꯔꯕ?" "ꯑꯁ, ꯀꯗꯥꯏꯗꯒꯤ ꯁ꯭ꯇꯦꯖꯅꯣꯗ ꯄꯥꯕꯨꯡ? ꯖꯒꯥ ꯑꯃꯗ ꯄꯜꯂꯒ ꯂꯩꯔꯤ꯫" "ꯀꯗꯥꯏ ꯖꯒꯥꯗꯅꯣꯅꯦ ꯄꯜꯂꯤꯗꯨꯕꯣ?" "ꯑꯣ, ꯅꯃꯧ ꯅꯨꯄꯤꯗꯣ, ꯑꯗꯨꯅ ꯑꯩꯁꯦ ꯌꯥꯗꯦ ꯍꯥꯏꯕ꯫" "ꯀꯔꯤꯅꯣꯅꯦ ꯍꯥꯏꯔꯤꯁꯤꯕꯣ?" "ꯅꯨꯄꯥꯗꯧꯅ ꯇꯧꯕꯅꯦꯕ, ꯕꯦꯔꯥ ꯌꯥꯝꯅ ꯀꯥꯏ ꯍꯥꯏꯕ ꯄꯥꯕꯨꯡ꯫" "ꯍꯥꯏ ꯍꯥꯏ, ꯅꯨꯄꯤꯅ ꯉꯝꯍꯟꯒꯅꯨ ꯏꯕꯣ꯫ ꯅꯄꯥ ꯑꯩꯈꯣꯏꯁꯨ ꯔꯣꯃꯥꯟꯁꯀꯤ ꯃꯇꯥꯡꯗꯗꯤ ꯇꯣꯞꯅꯤ ꯈꯪꯉꯕ? ꯅꯣꯏ ꯅꯃꯥ ꯑꯁꯤꯁꯨ ꯄꯥꯛꯅꯒ ꯌꯥꯔꯝꯄꯣꯟꯇꯦ꯫ ꯑꯩꯅ ꯇꯛꯄ ꯀꯟꯕ, ꯁꯪꯕ ꯀꯟꯕ ꯍꯦꯟꯃꯟꯕꯗꯒꯤꯅꯦ ꯌꯥꯔꯛꯂꯤꯅꯤꯅꯦ꯫" "ꯑꯦ, ꯑꯩꯈꯣꯏ ꯄꯥꯕꯨꯡꯁꯤꯁꯨꯕ?" "ꯍꯣꯏ, ꯀꯥꯟꯗꯦ꯫ ꯅꯨꯄꯥ ꯊꯣꯛꯎ, ꯅꯨꯄꯥ ꯊꯣꯛꯎ ꯏꯕꯣ, ꯅꯨꯄꯥ ꯊꯣꯛꯎ꯫ ꯂꯥꯛꯑꯣ, ꯂꯥꯛꯑꯣ, ꯍꯧꯒꯠꯂꯣ, ꯍꯧꯒꯠꯂꯣ꯫ ꯑꯩꯁꯨ ꯍꯛꯆꯥꯡ ꯑꯁꯦ ꯁꯦꯡꯗꯣꯛꯅꯕ ꯑꯃꯨꯛꯇ ꯇꯧꯔꯨꯈꯤꯒꯦ꯫ ꯍꯧꯒꯠꯂꯣꯀꯣ꯫" ꯑꯁꯨꯝꯅ ꯍꯥꯏꯔꯝꯂꯒ ꯏꯕꯣꯆꯧꯕ ꯃꯆꯥꯅꯨꯄꯥ ꯃꯥꯂꯦꯝꯒꯤ ꯀꯥꯗꯒꯤ ꯊꯣꯛꯈ꯭ꯔꯦ꯫ ꯃꯥꯂꯦꯝꯗꯤ ꯅꯣꯛꯐꯦꯠ ꯅꯣꯛꯐꯦꯠ ꯇꯧꯗꯨꯅ ꯋꯥꯈꯜ ꯅꯨꯡꯉꯥꯏꯍꯧꯔꯤ꯫ "ꯍꯧꯖꯤꯛꯇꯤ ꯀꯅꯥꯝꯇ ꯃꯋꯥ ꯂꯧꯗ꯭ꯔꯦ꯫ ꯁꯄꯣꯔꯠ ꯑꯃ ꯂꯥꯛꯂꯕꯅꯤꯅ ꯅꯨꯡꯉꯥꯏꯔꯦꯍꯦ꯫" ꯇꯟꯖꯥꯗꯨꯗ ꯃꯥꯂꯦꯝꯒꯤ ꯐꯣꯟꯗ ꯂꯣꯌꯥꯒꯤ ꯀꯣꯜ ꯂꯥꯛꯏ꯫ ꯃꯥꯂꯦꯝ ꯐꯣꯟꯗꯣ ꯄꯥꯏꯈꯠꯂꯒ, "ꯀꯩꯗꯧꯔꯒꯦ ꯁꯔ?" ꯂꯣꯌꯥꯅ, "ꯃꯤ ꯇꯣꯠꯅꯗꯧꯔꯦ, ꯅꯪ ꯌꯥꯎꯒꯗ꯭ꯔꯥ? ꯅꯠꯇ꯭ꯔꯒ ꯌꯦꯡꯒꯗ꯭ꯔꯥ?" ꯂꯣꯌꯥꯒꯤ ꯋꯥꯍꯩꯗꯨꯗ ꯃꯥꯂꯦꯝ ꯉꯛꯅ ꯍꯥꯏꯔꯛꯏ, "ꯀꯩꯅꯣ ꯅꯪꯅ ꯍꯥꯏꯔꯤꯗꯨꯕꯣ? ꯀꯅꯥꯒ ꯑꯃꯨꯛ ꯇꯣꯠꯅꯗꯧꯔꯤꯒꯦ?" "ꯉꯁꯤꯗꯤ ꯃꯤ ꯁꯤꯅꯕ ꯁꯣꯏꯗ꯭ꯔꯕꯅꯤ꯫ ꯅꯪꯅ ꯌꯦꯡꯅꯤꯡꯉꯒꯗꯤꯅꯦ, ꯑꯩꯈꯣꯏꯒꯤ ꯄꯨꯟꯐꯝꯗ ꯂꯥꯛꯑꯣ꯫ ꯊꯝꯃꯦ꯫" ꯃꯥꯂꯦꯝ ꯋꯥꯒ ꯑꯃꯠꯇ ꯍꯥꯏꯕ ꯅꯪꯍꯧꯗꯦ꯫ ꯂꯣꯌꯥ ꯐꯣꯟꯗꯨ ꯐꯠ ꯂꯥꯎꯅ ꯀꯛꯏ꯫ ꯃꯥꯂꯦꯝꯁꯨ ꯐꯃꯨꯡꯗꯒꯤ ꯐꯨꯛ ꯍꯧꯒꯠꯂꯒ ꯃꯃꯥꯏ ꯃꯃꯤꯠ ꯇꯥꯊꯣꯛꯏ꯫ ꯕ꯭ꯔꯦꯛꯐꯥꯁꯠꯀ ꯑꯃꯠꯇ ꯂꯧꯗꯕ ꯃꯈꯩ ꯒꯥꯔꯤꯗꯨ ꯊꯧꯗꯣꯛꯂꯒ ꯃꯈꯣꯏ ꯑꯍꯨꯝꯒꯤ ꯄꯨꯟꯐꯝꯗꯨꯗ ꯂꯥꯛꯂꯝꯃꯤ꯫ ꯍꯦꯛ ꯌꯧꯔꯛꯄꯒ ꯃꯥꯂꯦꯝ ꯉꯛꯅ ꯌꯦꯡꯂꯒ ꯑꯗꯨꯒ ꯍꯥꯏꯔꯛꯏ, "ꯑꯦ ꯑꯦ, ꯀꯩꯅꯣ ꯅꯣꯏꯅ ꯇꯧꯔꯤꯗꯨꯗꯤ? ꯀꯩꯅꯣ ꯅꯣꯏꯅ ꯇꯧꯔꯤꯗꯨꯕꯣ? ꯂꯣꯏꯅ ꯁꯤꯅꯕ ꯇꯥꯔꯦ ꯍꯥꯏꯕꯅꯦ꯫" ꯂꯣꯌꯥ ꯁꯣꯔ ꯊꯕꯦꯠ ꯊꯕꯦꯠ ꯍꯣꯜꯂꯒ, "ꯁꯤꯔꯒ ꯁꯤ, ꯆꯪꯉꯒ ꯆꯪ, ꯅꯪ ꯌꯥꯎꯕꯤꯌꯣ ꯍꯥꯏꯗꯦ꯫" ꯃꯥꯂꯦꯝꯅ, "ꯑꯗꯨ ꯀꯔꯤꯒꯤꯅꯣ ꯍꯥꯏꯕꯅꯤ? ꯅꯣꯏ ꯑꯅꯤꯅ ꯈꯠꯅꯔꯤꯗꯨ ꯀꯔꯤꯒꯤꯅꯣ ꯍꯥꯏꯕ? ꯃꯔꯝꯗꯣ ꯍꯥꯟꯅ ꯑꯃꯨꯛꯇ ꯍꯥꯏꯔꯝꯃꯣ ꯍꯥꯏꯕ꯫ ꯃꯔꯝꯗꯣ ꯍꯥꯟꯅ ꯑꯃꯨꯛꯇ ꯍꯥꯏꯔꯛꯑꯣ ꯑꯩꯉꯣꯟꯗ꯫" ꯆꯤꯡꯂꯦꯟꯅ, "ꯑꯣꯏ, ꯃꯔꯝꯗꯣ ꯍꯥꯏꯔ ꯂꯩꯔꯗꯤ ꯐꯨꯅꯕ ꯊꯦꯡꯅꯤ꯫" ꯃꯥꯂꯦꯝꯅ, "ꯋꯥꯊꯤꯗꯣ ꯇꯧꯔꯛꯀꯅꯨ, ꯁꯠ ꯁꯠ ꯍꯥꯏꯔꯛꯑꯣ, ꯂꯥꯛꯑꯣ꯫ ꯀꯔꯤ ꯀꯥꯟꯅꯗꯣꯏꯅꯣ ꯈꯠꯅꯔꯒ?" ꯃꯥꯂꯦꯝꯒꯤ ꯋꯥꯍꯩꯗꯨꯗ ꯑꯅꯤꯗꯨ ꯐꯨꯅꯒꯦ ꯇꯧꯔꯝꯕꯗꯨ ꯇꯣꯛꯈ꯭ꯔꯦ, ꯑꯗꯨꯒ ꯄꯨꯂꯞ ꯐꯝꯊꯔꯒ ꯋꯥꯔꯤ ꯁꯥꯟꯅꯩ꯫ ꯃꯥꯂꯦꯝꯅ, "ꯀꯔꯤꯒꯤꯅꯣꯕ ꯅꯣꯏ ꯑꯅꯤꯅ ꯈꯠꯅꯗꯣꯏ ꯇꯧꯔꯤꯁꯦ?" ꯂꯣꯌꯥꯅ, "ꯑꯃꯨꯛ ꯅꯣꯛꯅꯒꯦ ꯍꯥꯏꯔꯣ?" ꯃꯥꯂꯦꯝꯅ, "ꯑꯦ, ꯑꯩꯕꯨ ꯑꯉꯥꯎꯕ꯭ꯔꯣ? ꯍꯥ? ꯀꯩꯗꯧ ꯅꯣꯛꯅꯗꯣꯏꯅꯣ?" ꯂꯣꯌꯥꯅ, "ꯀꯅꯥꯅ ꯈꯪꯅꯣ ꯅꯣꯛꯅꯔꯛꯂꯗꯤ?" ꯃꯥꯂꯦꯝꯅ, "ꯑꯁ, ꯀꯣꯊꯔꯒ ꯂꯩꯔꯅꯨ, ꯁꯠ ꯁꯠ ꯍꯥꯏꯔꯛꯑꯣ꯫" ꯆꯤꯡꯂꯦꯟ ꯃꯀꯣꯛꯇꯣ ꯍꯣꯠꯂꯒ, "ꯅꯨꯄꯤꯒꯤꯅꯤꯗ꯫" ꯃꯥꯂꯦꯝ ꯉꯛꯅ, "ꯑꯦ, ꯀꯅꯥꯅꯣ ꯍꯥꯏꯁꯦ?" ꯂꯣꯌꯥꯅ, "ꯍꯥꯏꯗꯧꯒ ꯇꯜꯂꯤꯗ꯫" ꯃꯥꯂꯦꯝꯅ, "ꯉꯥꯏꯈꯣ, ꯅꯣꯏ ꯑꯅꯤꯒꯤꯁꯦ ꯅꯨꯄꯤ ꯑꯃꯇꯪꯗ ꯄꯨꯂꯞ ꯍꯣꯞꯆꯥꯔꯤꯔꯕ?" ꯂꯣꯌꯥꯅ, "ꯍꯣꯏ꯫" "ꯑꯦ, ꯑꯗꯨꯒꯤꯗꯃꯛꯇ ꯅꯣꯏ ꯑꯅꯤꯅ ꯈꯟꯅꯗꯣꯏ ꯁꯔꯨꯛ ꯅꯨꯄꯤꯗꯨꯅ ꯀꯔꯝꯕ ꯈꯣꯏꯗꯥꯔꯒꯦ ꯀꯣꯛ ꯍꯪꯂꯒ ꯌꯥꯔꯕꯗꯨꯕꯨ꯫" ꯆꯤꯡꯂꯦꯟꯅ ꯑꯃꯨꯛ, "ꯏꯁ, ꯅꯪ ꯂꯣꯏꯅ ꯁꯤꯜꯂꯣꯍꯦ꯫" ꯃꯥꯂꯦꯝꯅ, "ꯍꯣꯏ, ꯌꯥꯔꯦꯁꯦ꯫ ꯑꯗꯣ ꯅꯨꯄꯤꯗꯨꯕꯨ ꯀꯔꯤ ꯃꯃꯤꯡ ꯀꯧꯒꯦ, ꯅꯣꯏꯅ ꯉꯥꯎꯖꯔꯤꯗꯨꯕꯣ?" ꯂꯣꯌꯥꯒ ꯆꯤꯡꯂꯦꯟꯒ ꯅꯣꯛꯐꯦꯠ ꯇꯧꯔꯒ ꯆꯞ ꯃꯥꯟꯅꯅ ꯈꯨꯝꯂꯛꯏ, "ꯏꯆꯟꯇꯣꯝꯕꯤ, ꯉꯥꯟꯕꯤ꯫" ꯃꯈꯣꯏ ꯃꯈꯣꯏꯅ ꯍꯥꯏꯅꯔꯤꯕ ꯃꯃꯤꯡꯗꯨ ꯑꯃꯠꯇ ꯃꯥꯟꯅꯔꯝꯗꯕꯗꯨꯗ ꯑꯃꯅ ꯑꯃꯗ ꯉꯛꯅ ꯌꯦꯡꯂꯒ ꯂꯩꯔꯝꯃꯤ꯫ ꯂꯣꯌꯥꯅ, "ꯀꯩꯅꯣ, ꯅꯪꯅ ꯍꯣꯞ ꯆꯥꯔꯤꯗꯣ ꯏꯆꯟꯇꯣꯝꯕꯤꯗꯔꯣ?" ꯆꯤꯡꯂꯦꯟꯅ, "ꯅꯪꯒꯤꯗꯨꯅ ꯉꯥꯟꯕꯤꯗ?" ꯂꯣꯌꯥꯅ, "ꯃꯥꯅꯤꯅꯦ꯫" ꯆꯤꯡꯂꯦꯟꯅ, "ꯑꯩꯁꯨ ꯃꯥꯅꯤꯅꯦ꯫" ꯂꯣꯌꯥꯅ, "ꯑꯣ, ꯈꯤꯇꯪ ꯆꯤꯡꯅꯔꯨꯕꯒꯤ ꯃꯊꯣꯡ ꯃꯔꯝ ꯈꯪꯗꯅ ꯈꯠꯅꯔꯤꯅꯦꯕ꯫ ꯑꯁ, ꯄꯦꯟꯈꯤꯗ꯭ꯔꯦꯗ꯫" ꯆꯤꯡꯂꯦꯟꯒ ꯂꯣꯌꯥꯒ ꯑꯅꯤꯗꯣ ꯑꯃꯅ ꯑꯃꯗ ꯃꯨꯟꯅ ꯌꯦꯡꯅꯩ, ꯑꯗꯨꯒ ꯈꯪꯅꯣꯛ ꯅꯣꯛꯂꯛꯏ꯫ "ꯑꯩꯈꯣꯏꯕꯥꯅꯤꯒꯤ ꯈꯨꯆꯥꯛꯇꯣ꯫" ꯑꯅꯤꯗꯨꯒꯤ ꯃꯇꯧꯗꯨꯗ ꯃꯥꯂꯦꯝꯅ ꯑꯃꯨꯛ ꯍꯥꯏꯔꯛꯏ, "ꯑꯁ, ꯅꯣꯏ ꯑꯅꯤꯒꯤꯁꯤꯗꯤꯕ, ꯀꯔꯤꯒꯨꯝꯕ ꯁꯦꯡꯗꯣꯛꯅꯔꯝꯗ꯭ꯔꯕꯗꯤ ꯂꯣꯏꯅ ꯆꯥꯏꯅꯕꯒꯤ ꯋꯥꯅꯤꯅꯦ꯫" ꯂꯣꯌꯥꯅ, "ꯐꯔꯦꯁꯦ, ꯑꯗꯣ ꯐꯣꯡꯗꯣꯛꯄꯒꯤꯗꯤ ꯀꯃꯥꯏꯅ ꯐꯣꯡꯗꯣꯛꯇꯣꯏꯅꯣ?" ꯃꯥꯂꯦꯝꯅ, "ꯍꯦꯔꯥ, ꯑꯗꯨꯒꯤꯗꯤ ꯋꯥꯔꯨꯅꯨꯗ, ꯃꯈꯣꯏꯔꯣꯝꯗ ꯆꯠꯂꯨꯕ ꯌꯥꯏ꯫" ꯂꯣꯌꯥꯅ, "ꯑꯗꯨꯗꯤ ꯆꯠꯂꯨꯔꯁꯤ꯫" ꯆꯤꯡꯂꯦꯟꯅ, "ꯈꯨꯄꯥꯛ ꯑꯃꯨꯛ ꯆꯥꯗꯅꯕ꯫" ꯂꯣꯌꯥꯅ, "ꯃꯍꯨꯠꯅꯤ ꯀꯩꯅꯣ ꯑꯗꯨꯁꯨ꯫" ꯃꯥꯂꯦꯝꯅ, "ꯑꯗꯨꯗꯤ ꯆꯠꯂꯁꯤ ꯂꯥꯛꯑꯣꯗꯅ꯫" ꯂꯣꯌꯥꯒ ꯆꯤꯡꯂꯦꯟꯒꯅ, "ꯍꯣꯏ꯫" ꯑꯍꯨꯝꯗꯨ ꯄꯨꯟꯅ ꯅꯨꯄꯤ ꯑꯅꯤꯗꯨꯒꯤ ꯃꯅꯥꯛꯇ ꯂꯥꯛꯏ꯫ ꯃꯐꯝꯗ ꯌꯧꯕꯒ ꯃꯥꯂꯦꯝ ꯑꯅꯛꯄ ꯑꯗꯨꯋꯥꯏꯗ ꯀꯣꯏꯌꯦꯡ ꯌꯦꯡꯉꯤ꯫ ꯃꯥꯂꯦꯝꯅ, "ꯀꯃꯥꯏꯅ ꯀꯧꯊꯣꯛꯇꯣꯏꯅꯣ ꯇꯧꯔꯤꯁꯤꯕꯣ? ꯑꯉꯥꯡꯁꯨ ꯑꯝꯇ ꯎꯗꯦ꯫" ꯂꯣꯌꯥꯅ, "ꯉꯥꯏꯈꯣꯍꯦ, ꯐꯣꯟ ꯅꯝꯕꯔ ꯂꯩꯈꯤꯕꯅꯦ ꯑꯩꯉꯣꯟꯗ, ꯑꯝꯇ ꯇꯧꯔꯒ ꯌꯦꯡꯒꯦ꯫" ꯃꯥꯂꯦꯝꯅ, "ꯇꯧꯔꯣ, ꯇꯧꯔꯣ꯫" ꯂꯣꯌꯥ ꯄꯣꯀꯦꯠꯇꯒꯤ ꯃꯣꯕꯥꯏꯜꯗꯨ ꯂꯧꯊꯣꯛꯇꯨꯅ ꯏꯆꯟꯇꯣꯝꯕꯤꯒꯤ ꯅꯝꯕꯔꯗꯨꯗ ꯗꯥꯏꯜ ꯇꯧꯏ꯫ ꯏꯆꯟꯇꯣꯝꯕꯤꯁꯨ ꯔꯤꯡ ꯂꯥꯛꯄꯗꯨꯗ ꯃꯣꯕꯥꯏꯜꯗꯨ ꯊꯥꯡꯒꯠꯇꯨꯅ ꯌꯦꯡꯉꯤ꯫ "ꯀꯅꯥꯅꯣ ꯁꯤꯅ? ꯅꯝꯕꯔꯁꯨ ꯁꯦꯚ ꯇꯧꯗꯦꯅꯦ꯫" ꯑꯁꯤ ꯈꯟꯅ ꯈꯟꯅ ꯐꯣꯟꯗꯨ ꯄꯤꯛ ꯑꯞ ꯇꯧꯏ꯫ ꯍꯜꯂꯣ꯫" ꯂꯣꯌꯥꯅ, "ꯏꯆꯟꯇꯣꯝꯕꯤ ꯅꯠꯇ꯭ꯔꯣ?" "ꯃꯥꯅꯦ꯫ ꯀꯅꯥ?" "ꯑꯩꯅꯦ, ꯂꯣꯌꯥꯅꯦ꯫" "ꯑꯣ, ꯀꯔꯤ ꯂꯩꯔꯒꯦ?" "ꯉꯥꯟꯕꯤꯒ ꯅꯣꯏ ꯑꯅꯤ ꯑꯃꯨꯛꯇ ꯊꯣꯛꯂꯛꯀꯦꯔꯣ? ꯅꯣꯏ ꯃꯅꯥꯛꯀꯤ ꯊꯣꯡ ꯑꯃ ꯂꯩꯕꯗꯨꯗ꯫ ꯑꯗꯣ ꯀꯨꯏꯕꯗꯤ ꯌꯥꯔꯣꯏꯌꯦ꯫" "ꯀꯨꯏꯔꯣꯏꯌꯦ, ꯀꯩꯅꯣꯝꯃ ꯍꯥꯏꯔꯝꯒꯦ ꯇꯧꯕꯅꯦ꯫ ꯊꯣꯛꯂꯛꯑꯣ, ꯊꯝꯃꯒꯦꯀꯣ꯫" ꯐꯣꯟꯗꯣ ꯊꯝꯈ꯭ꯔꯕ ꯃꯇꯨꯡ ꯏꯆꯟꯇꯣꯝꯕꯤꯁꯨ ꯉꯥꯟꯕꯤꯕꯨ ꯀꯧꯕ ꯆꯠꯂꯤ꯫ ꯁꯣꯝꯗꯁꯨ ꯂꯣꯌꯥ ꯍꯣꯏ ꯏꯆꯟꯇꯣꯝꯕꯤꯒ ꯉꯥꯟꯕꯤꯒ ꯊꯣꯛꯂꯛꯄ ꯀꯟꯅ ꯉꯥꯏꯔꯤ꯫ ꯂꯣꯌꯥꯅ, "ꯊꯣꯛꯂꯛꯑꯅꯤ, ꯊꯣꯛꯂꯛꯑꯅꯤ꯫" ꯆꯤꯡꯂꯦꯟꯅ, "ꯑꯦ, ꯀꯔꯝꯕ ꯅꯥꯔꯣꯟꯗꯒꯤ ꯅꯝꯕꯔꯗꯣ ꯑꯃꯨꯛ ꯂꯧꯔꯝꯂꯤꯕ ꯅꯪꯗꯤ?" "ꯈꯔ ꯇꯧꯔꯛꯀꯅꯤ꯫ ꯅꯪꯗꯤ ꯆꯥꯛ ꯆꯧꯋꯣ꯫" "ꯆꯠꯂꯗ꯫" ꯑꯅꯤꯗꯨꯅ ꯃꯔꯩ ꯀꯟꯅ ꯇꯧꯅꯔꯤꯉꯩ ꯇꯥꯟꯖꯥꯗꯨꯗ ꯃꯥꯂꯦꯝꯅ ꯂꯩꯊꯣꯛꯇꯨꯅ ꯌꯦꯡꯂꯨꯕꯗ ꯏꯆꯟꯇꯣꯝꯕꯤꯒ ꯉꯥꯟꯕꯤꯒꯗꯨ ꯂꯥꯞꯇꯛꯅ ꯂꯥꯛꯄꯗꯨ ꯎꯔꯦ꯫ ꯃꯥꯂꯦꯝꯅ, "ꯑꯣꯏ, ꯊꯣꯛꯂꯛꯑꯦꯍꯦ, ꯍꯥꯏꯅꯍꯧꯔꯣ, ꯑꯩ ꯑꯁ꯭ꯋꯥꯏꯗ ꯂꯩꯔꯝꯒꯦꯀꯣ꯫" ꯃꯥꯂꯦꯝ ꯃꯐꯝꯗꯨꯗꯒꯤ ꯈꯔ ꯆꯠꯊꯣꯛꯂꯒ ꯂꯩꯈ꯭ꯔꯦ꯫ ꯂꯣꯌꯥꯅ, "ꯑꯁ ꯚꯥꯏ, ꯑꯁ ꯄꯥꯈꯠꯄꯅ ꯌꯥꯗ꯭ꯔꯦꯍꯦ꯫" ꯆꯤꯡꯂꯦꯟꯅ, "ꯑꯁ, ꯅꯪꯕꯨꯗꯤ ꯂꯥꯏꯔꯤꯗ, ꯑꯩꯗꯤ ꯁꯣꯔ ꯍꯣꯟꯐꯝ ꯈꯪꯗ꯭ꯔꯦꯗ꯫" ꯑꯁꯨꯝꯅ ꯁꯣꯟꯅꯔꯤꯉꯩꯗ ꯉꯥꯟꯕꯤꯍꯣꯏꯁꯨ ꯃꯈꯣꯏꯒꯤ ꯃꯅꯥꯛ ꯌꯧꯁꯤꯜꯂꯛꯏ꯫ ꯏꯆꯟꯇꯣꯝꯕꯤꯅ, "ꯀꯔꯤ ꯋꯥꯅꯣ ꯍꯥꯏꯗꯣꯏꯕꯣ?" ꯆꯤꯡꯂꯦꯟꯅ, "ꯑꯁ꯭ꯋꯥꯏꯗ ꯊꯣꯛꯁꯤ ꯂꯥꯛꯑꯣ, ꯑꯗꯨꯒ ꯍꯥꯏꯒꯦ꯫" ꯑꯅꯤꯗꯣ ꯑꯃꯨꯛ ꯈꯔ ꯆꯠꯊꯣꯛꯈ꯭ꯔꯦ꯫ ꯂꯣꯌꯥꯅ ꯑꯃꯨꯛ ꯉꯥꯟꯕꯤꯗ ꯍꯥꯏꯔꯛꯏ, "ꯁꯥꯎꯅꯤꯡꯕ꯭ꯔꯣ ꯁꯨꯃꯥꯏꯅ ꯀꯧꯊꯣꯛꯄꯁꯦ?" "ꯁꯥꯎꯅꯤꯡꯗꯦꯗ꯫ ꯀꯩꯒꯤ ꯁꯥꯎꯗꯣꯏꯅꯣ?" "ꯑꯗꯣ ꯑꯩꯁꯦ ꯋꯥ ꯑꯃꯇ ꯍꯥꯏꯒꯦ ꯍꯥꯏꯒꯦꯗꯤ ꯇꯧꯔꯒ ꯍꯥꯏꯕ ꯉꯝꯗꯗꯅ ꯑꯗꯨꯝ꯫" ꯉꯥꯟꯕꯤꯅ, "ꯀꯔꯤ ꯋꯥꯅꯣ ꯍꯦꯛꯇ ꯍꯥꯏꯌꯨ꯫" "ꯑꯁ, ꯍꯥꯏꯈꯩ ꯍꯥꯏꯔꯨꯔꯒ ꯅꯪꯅ ꯑꯃꯨꯛ ꯁꯥꯎꯔꯛꯂꯗꯤ?" "ꯍꯩꯃꯥ, ꯀꯩꯁꯨ ꯁꯥꯎꯔꯣꯏꯌꯦ, ꯍꯥꯏꯔꯛꯑꯣ꯫" "ꯑꯁꯦꯡꯕ, ꯅꯪ ꯁꯥꯎꯗꯤ ꯁꯥꯎꯔꯛꯀꯅꯨꯀꯣ꯫" "ꯍꯩꯃꯥ, ꯀꯣꯛ ꯍꯥꯏꯔꯛꯑꯣꯍꯦ꯫" "ꯑꯁ, ꯏꯀꯥꯏꯕꯅꯁꯨ ꯂꯣꯏꯔꯦꯗ ꯇꯧꯔꯤꯁꯦ꯫ ꯑꯩꯕꯨ ꯀꯃꯥꯏꯅ ꯇꯧꯗꯣꯏꯅꯣ? ꯑꯁ, ꯒ꯭ꯌꯥꯟꯒ ꯂꯣꯏꯅ ꯃꯥꯡꯁꯤꯜꯂꯛꯑꯦꯗ꯫" ꯍꯥꯏꯕ ꯍꯥꯏꯗ꯭ꯔꯤꯉꯩꯗ ꯑꯗꯨꯃꯥꯏꯅ ꯏꯀꯥꯏꯔꯤꯗꯨꯅꯗꯤ ꯍꯥꯏꯔꯛꯂꯒꯗꯤ ꯁꯤꯕꯒꯤ ꯐꯤꯕꯝꯅꯤꯅꯦ꯫ ꯑꯁ, ꯋꯥꯔꯤꯗꯤꯕ꯫ ꯑꯗꯣ ꯍꯥꯏꯔꯒꯦꯀꯣ꯫ ꯍꯥꯏꯔꯣ ꯃꯤ, ꯀꯣꯊꯔꯒ ꯂꯩꯔꯅꯨ꯫ ꯂꯣꯌꯥ ꯏꯀꯥꯏ ꯏꯀꯥꯏꯅ ꯃꯈꯨꯠꯇꯨ ꯃꯀꯣꯛꯇ ꯍꯣꯠꯂꯒ ꯍꯥꯏꯔꯛꯏ꯫ "ꯑꯩ ꯅꯪꯕꯨ ꯊꯃꯣꯏ ꯁꯦꯡꯅ ꯅꯨꯡꯁꯤꯌꯦ, ꯉꯥꯟꯕꯤ꯫" ꯉꯥꯟꯕꯤ ꯂꯣꯌꯥꯗ ꯉꯛꯅ ꯌꯦꯡꯗꯨꯅ ꯂꯩ꯫ ꯂꯣꯌꯥꯅ, "ꯑꯩ ꯅꯪꯒꯤ ꯄꯥꯎꯈꯨꯝ ꯑꯃꯇꯪ ꯄꯥꯝꯃꯦ, ꯉꯥꯟꯕꯤ꯫" ꯉꯥꯟꯕꯤ ꯏꯀꯥꯏꯕꯅ ꯃꯃꯥꯏꯗꯨ ꯂꯨꯛꯊꯗꯨꯅ ꯂꯩ꯫ ꯂꯣꯌꯥꯒꯤ ꯋꯥꯍꯪꯗꯨꯒꯤ ꯄꯥꯎꯈꯨꯝ ꯄꯤꯕ ꯉꯝꯗꯅ ꯂꯣꯌꯥꯗꯤ ꯁꯣꯝꯗ ꯄꯥꯈꯠꯄꯗ ꯂꯣꯏꯔꯦ, ꯉꯥꯟꯕꯤꯒꯤ ꯃꯇꯧꯗꯨꯗ ꯁꯥꯎꯔꯕꯣꯏ ꯅꯤꯡꯗꯨꯅ꯫ ꯂꯣꯌꯥ ꯑꯃꯨꯛꯀꯁꯨ ꯍꯥꯏꯖꯩ, "ꯄ꯭ꯂꯤꯖ, ꯉꯥꯟꯕꯤ, ꯅꯪꯒꯤ ꯑꯣꯏꯕ ꯄꯥꯎꯈꯨꯝꯗꯣ ꯑꯃꯨꯛꯇꯗꯤ ꯄꯤꯕꯤꯌꯨ꯫" ꯉꯥꯟꯕꯤ ꯇꯞꯅ ꯍꯥꯏꯔꯛꯏ, "ꯍꯥꯏꯗ꯭ꯔꯁꯨ ꯑꯗꯨꯝ ꯈꯪꯐꯝ ꯊꯣꯛꯇ꯭ꯔꯣ? ꯑꯩꯁꯨ ꯃꯗꯨꯒꯤ ꯋꯥꯍꯩꯗꯣ ꯉꯥꯏꯗꯨꯅ ꯂꯩꯔꯤꯅꯦ꯫ ꯍꯥꯏꯔꯛꯂꯔꯣꯏꯗ꯭ꯔꯥ ꯈꯜꯂꯨꯔꯕꯅꯦ ꯑꯩꯗꯤ꯫" "ꯑꯦ, ꯑꯗꯨꯗꯤ ꯌꯥꯔꯦ꯫" "ꯍꯣꯏ꯫" ꯑꯁꯤ ꯍꯥꯏꯔꯝꯂꯒ ꯉꯥꯟꯕꯤ ꯂꯣꯌꯥꯒꯤ ꯃꯅꯥꯛꯇꯒꯤ ꯆꯦꯟꯈꯤ꯫ ꯁꯣꯝꯗꯁꯨ ꯏꯆꯟꯇꯣꯝꯕꯤꯒ ꯆꯤꯡꯂꯦꯟꯒ ꯋꯥꯔꯤ ꯁꯥꯟꯅꯔꯤ꯫ ꯏꯆꯟꯇꯣꯝꯕꯤꯅ, "ꯀꯩꯅꯣ, ꯅꯨꯄꯥꯅꯕꯨ ꯑꯗꯨꯛ ꯌꯥꯝꯅ ꯅꯃꯥꯏ ꯁꯣꯜꯂꯤꯗꯨꯕꯣ?" ꯆꯤꯡꯂꯦꯟꯅ, "ꯑꯁ, ꯑꯗꯨꯒꯤ ꯋꯥ ꯅꯠꯇꯦꯕ꯫" "ꯑꯗꯨꯗꯤ ꯍꯥꯏꯔꯣꯗꯅ, ꯍꯥꯏꯅꯤꯡꯂꯤꯗꯣ꯫" "ꯑꯗꯣ, ꯅꯪ ꯑꯩ ꯅꯨꯡꯁꯤꯕ꯭ꯔꯣ?" ꯆꯤꯡꯂꯦꯟꯒꯤ ꯋꯥꯍꯩꯗꯨꯗ ꯏꯆꯟꯇꯣꯝꯕꯤ ꯉꯛꯅ ꯍꯥꯏꯔꯛꯏ, "ꯑꯦ, ꯑꯩꯕꯨ ꯅꯉꯣꯟꯗ ꯅꯨꯡꯁꯤꯒ ꯍꯥꯏꯈ꯭ꯔꯕꯣ? ꯑꯗꯨꯗꯤ ꯅꯪꯗꯤ ꯑꯩꯕꯨ ꯅꯨꯡꯁꯤꯕ꯭ꯔꯥ?" "ꯅꯨꯡꯁꯤ꯫ ꯅꯨꯡꯁꯤꯕꯗꯨꯅꯕꯨ ꯍꯪꯂꯤꯁꯤꯅꯤ꯫" "ꯍꯩꯃꯥ, ꯃꯇꯥ ꯑꯃꯅꯤꯅꯦ ꯁꯤꯗꯤ꯫" "ꯐꯥꯒꯤ ꯅꯠꯇꯦ ꯑꯩꯅ ꯍꯥꯏꯔꯤꯁꯦ꯫" "ꯍꯩꯃꯥ, ꯍꯣꯏ, ꯌꯥꯔꯦ, ꯌꯥꯔꯦ꯫" "ꯇꯁ, ꯑꯗꯨ ꯉꯁꯥꯏꯅ ꯍꯥꯏꯌꯨ ꯌꯥꯗ꯭ꯔꯣ? ꯌꯥꯔꯦ ꯍꯥꯏꯔꯕꯅꯤꯅ ꯐꯔꯦ, ꯅꯪꯁꯨ ꯅꯌꯨꯝꯗ ꯆꯪꯉꯣ, ꯀꯣꯟꯅ ꯑꯃꯨꯛ ꯎꯅꯔꯁꯦ꯫" "ꯍꯩꯃꯥ, ꯄꯨꯔꯥ ꯃꯇꯥ ꯑꯃꯅꯤꯅꯦ ꯁꯤꯗꯤ꯫" ꯑꯁꯤ ꯍꯥꯏꯔꯝꯂꯒ ꯏꯆꯟꯇꯣꯝꯕꯤꯁꯨ ꯃꯌꯨꯝꯗ ꯆꯪꯈ꯭ꯔꯦ꯫ ꯂꯣꯌꯥꯒ ꯆꯤꯡꯂꯦꯟꯒꯁꯨ ꯍꯔꯥꯎꯅ ꯃꯥꯂꯦꯝꯒꯤ ꯃꯅꯥꯛꯇ ꯂꯥꯛꯏ꯫ ꯃꯈꯣꯏ ꯑꯅꯤꯅ ꯃꯣꯟꯗꯥ ꯅꯨꯡꯉꯥꯏꯅ ꯆꯪꯂꯛꯄꯗꯨ ꯎꯕꯗ ꯃꯥꯂꯦꯝꯁꯨ ꯍꯪꯂꯛꯏ, "ꯑꯦꯛꯁꯦꯞ ꯇꯧꯔꯛꯂꯕ꯭ꯔꯣ? ꯌꯥꯝ ꯍꯔꯥꯎꯅ ꯎꯏꯗ꯫" ꯂꯣꯌꯥꯒ ꯆꯤꯡꯂꯦꯟꯒ ꯍꯔꯥꯎꯅ ꯈꯨꯝꯂꯛꯏ, "ꯑꯧ, ꯇꯧꯔꯛꯑꯦ꯫" ꯃꯥꯂꯦꯝꯅ, "ꯅꯩꯔꯦ ꯀꯩꯅꯣ, ꯀꯃꯥꯏ ꯀꯃꯥꯏ ꯍꯥꯏꯅꯩꯕ?" ꯂꯣꯌꯥꯅ, "ꯑꯁ, ꯑꯩ ꯀꯃꯥꯏꯅ ꯇꯧꯗꯣꯏꯅꯣ ꯈꯪꯗ꯭ꯔꯦꯗ꯫ ꯑꯁ, ꯑꯩ ꯌꯥꯝ ꯍꯔꯥꯎꯕꯗ꯫" ꯂꯣꯌꯥ ꯍꯔꯥꯎꯕꯅ ꯃꯁꯥꯗꯨ ꯐꯥꯊꯐꯝ ꯈꯪꯗꯕ ꯃꯈꯩ ꯐꯤꯗꯤꯡ ꯐꯤꯗꯤꯡ ꯆꯣꯡꯈꯠꯂꯛꯏ꯫ ꯃꯥꯂꯦꯝꯅ, "ꯍꯣꯏ, ꯌꯥꯔꯦ, ꯈꯔ ꯆꯣꯡꯉꯗꯤ꯫ ꯌꯣꯡꯅ ꯌꯨꯕꯤ ꯐꯪꯕꯒꯤ ꯍꯔꯥꯎꯕꯗꯣ ꯃꯥꯜꯂꯦ꯫" ꯂꯣꯌꯥꯅ, "ꯑꯁ, ꯍꯔꯥꯎꯃꯟꯕꯩꯅꯦ ꯅꯪꯕꯣ꯫" ꯑꯁꯤ ꯍꯥꯏꯔꯒ ꯃꯥꯂꯦꯝꯒꯤ ꯄꯥꯝꯕꯣꯝꯗ ꯏꯟꯕꯣꯏ ꯀꯔꯤꯕꯣꯏ ꯈꯨꯄꯥꯛꯅ ꯊꯥꯕꯗꯨꯗ ꯁꯣꯏꯕꯗꯒꯤ ꯃꯥꯂꯦꯝꯗꯨ ꯇꯨꯔꯦꯜꯂꯣꯝꯗ ꯑꯣꯟꯊꯈꯤꯔꯝꯃꯤ꯫ ꯃꯥꯂꯦꯝꯅ, "ꯑꯦ, ꯑꯦ, ꯑꯦ!" ꯆꯤꯡꯂꯦꯟꯅ ꯑꯃꯨꯛ, "ꯑꯦ, ꯑꯦ, ꯀꯩꯅꯣ ꯇꯧꯔꯤꯗꯨꯅ?" ꯂꯣꯌꯥꯅ, "ꯑꯁ, ꯑꯩꯁꯨ ꯀꯗꯣꯝꯗꯒꯤ ꯇꯧꯔꯨꯏꯅꯣ ꯈꯪꯍꯧꯗ꯭ꯔꯦ꯫" ꯆꯤꯡꯂꯦꯟ, "ꯑꯁ, ꯅꯪꯁꯤꯗꯤꯕ!" ꯉꯥꯡ ꯉꯥꯡꯗꯨꯅ ꯆꯤꯡꯂꯦꯟ ꯃꯥꯂꯦꯝꯕꯨ ꯆꯤꯡꯈꯠꯄꯤꯔꯝꯃꯤ꯫ ꯃꯥꯂꯦꯝꯁꯨ ꯃꯊꯛꯇ ꯀꯥꯈꯠꯂꯛꯂꯒ ꯃꯈꯨꯠ ꯃꯁꯥꯗꯨ ꯀꯟꯊꯣꯛꯂꯒ ꯍꯥꯏꯔꯛꯏ, "ꯄꯦꯜꯂꯕꯅꯤꯍꯦ ꯑꯩꯗꯤ꯫ ꯂꯣꯏ ꯆꯣꯠꯂꯦꯕꯁꯦ꯫ ꯁꯦ ꯀꯩ ꯁꯥꯔꯒꯦꯕ?" ꯂꯣꯌꯥꯅ, "ꯑꯁ, ꯚꯥꯏ, ꯁꯥꯎꯅꯨꯀꯣ꯫ ꯑꯩꯁꯨ ꯈꯪꯍꯧꯗ꯭ꯔꯦꯕ꯫ ꯁꯣꯏꯕꯅꯦꯕ꯫ ꯚꯥꯏ, ꯁꯥꯎꯅꯨꯀꯣ꯫" "ꯍꯣꯏ, ꯌꯥꯔꯦ ꯏꯕꯨꯡꯉꯣ꯫ ꯅꯪꯕꯨ ꯅꯀꯣꯛꯇꯨ ꯆꯥꯛꯄ꯭ꯔꯣ?" ꯆꯤꯡꯂꯦꯟꯅ ꯑꯃꯨꯛ, "ꯌꯥꯔꯦꯁꯦ, ꯂꯥꯛꯑꯣ ꯆꯠꯂꯁꯦ꯫ ꯁꯨꯃꯥꯏꯅ ꯁꯨꯝ ꯂꯩꯔꯗꯤ ꯌꯥꯔꯔꯣꯏ꯫ ꯌꯨꯝꯗ ꯐꯠ ꯌꯧꯅꯕ ꯇꯧꯁꯦꯕ꯫" ꯑꯍꯨꯝꯗꯨ ꯃꯌꯨꯝꯗ ꯍꯟꯈ꯭ꯔꯦ꯫ ꯁꯣꯝꯗꯅ ꯇꯝꯐꯥ ꯃꯥꯅ ꯊꯕꯛ ꯁꯨꯔꯤꯕ ꯌꯨꯝꯗꯨꯒꯤ ꯌꯨꯝꯕꯨꯗꯨꯒ ꯋꯥꯔꯤ ꯁꯥꯟꯅꯔꯝꯃꯤ꯫ ꯇꯝꯐꯥꯅ, "ꯏꯆꯦ, ꯁꯦꯜꯁꯦ ꯈꯤꯇꯪ ꯍꯥꯞꯄꯤꯕ ꯌꯥꯔꯣꯏꯗ꯭ꯔꯣ?" ꯅꯨꯄꯤ ꯑꯗꯨꯅ, "ꯏꯕꯦꯝꯃ, ꯌꯥꯝꯕꯨ ꯌꯥꯝꯃꯟꯈ꯭ꯔꯕꯅꯤ꯫ ꯀꯣꯜ ꯂꯤꯛ ꯈꯔ ꯈꯛ ꯂꯣꯏꯁꯤꯟꯕꯗꯨꯗ꯫ ꯆꯠꯂꯣ, ꯆꯠꯂꯣ꯫ ꯌꯥꯝꯃꯜꯂꯕꯅꯤ, ꯌꯥꯝꯃꯜꯂꯕꯅꯤ꯫ ꯑꯩꯅ ꯄꯤꯔꯤꯗꯣ ꯌꯥꯝꯃꯜꯂꯕꯅꯤ꯫" ꯇꯝꯐꯥ ꯅꯨꯡꯉꯥꯏꯇ ꯅꯨꯡꯉꯥꯏꯇ ꯂꯝꯕꯤꯗ ꯂꯥꯛꯂꯝꯃꯤ꯫ ꯂꯦꯝꯕꯤꯁꯨ ꯃꯄꯥ ꯆꯥꯅꯅ ꯇꯝꯐꯥꯅ ꯂꯥꯛꯄꯗꯨ ꯎꯔꯗꯨꯅ ꯀꯧꯔꯛꯏ꯫ ꯂꯦꯝꯕꯤꯅ, "ꯍꯩꯃꯥ, ꯅꯦꯅꯦ, ꯀꯗꯥꯏꯗ ꯆꯠꯂꯨꯏꯅꯣ?" ꯇꯝꯐꯥꯅ, "ꯍꯥ, ꯁꯤꯗ ꯊꯕꯛ ꯑꯃ ꯆꯠꯂꯨꯕꯅꯦ꯫" ꯑꯣ꯫" ꯇꯝꯐꯥꯅ, "ꯉꯥꯏꯈꯣ, ꯅꯪꯕꯨ ꯑꯩꯈꯣꯏ ꯂꯩꯁꯅꯥꯒ ꯄꯥꯎ ꯐꯥꯎꯅꯕ꯭ꯔꯣ?" "ꯍꯟꯗꯛꯇꯤ ꯐꯥꯎꯅꯗꯤꯌꯦ ꯅꯦꯅꯦ, ꯅꯍꯥꯟ ꯅꯣꯡꯃꯈꯛ ꯐꯥꯎꯅꯕꯅꯦ꯫ ꯑꯦꯛꯖꯥꯝꯁꯨ ꯊꯥ ꯑꯃꯃꯨꯛꯇ ꯉꯥꯏꯔꯦ ꯍꯥꯏꯔꯝꯕꯅꯦ, ꯑꯗꯨꯒ ꯅꯦꯅꯦꯁꯨ ꯈꯔ ꯌꯦꯡꯁꯤꯟꯕꯤꯔꯝꯃꯣ ꯍꯥꯏꯔꯛꯑꯦ꯫" "ꯑꯣ, ꯑꯣ, ꯐꯔꯦ, ꯐꯔꯦ꯫ ꯑꯗꯣ ꯃꯥꯒꯤ ꯁꯤꯖꯤꯟꯅꯅꯕ ꯁꯦꯜ ꯅꯨꯡꯒꯤ ꯃꯇꯥꯡꯗꯗꯤ ꯀꯔꯤꯁꯨ ꯍꯥꯏꯔꯛꯇꯕ꯭ꯔꯣ?" "ꯍꯥꯏꯔꯛꯇꯤꯌꯦ ꯅꯦꯅꯦ꯫" "ꯐꯔꯦ, ꯐꯔꯦ꯫ ꯅꯦꯅꯦ ꯆꯠꯂꯨꯈꯤꯒꯦꯀꯣ꯫" "ꯍꯣꯏ ꯅꯦꯅꯦ꯫" ꯉꯥꯏꯍꯥꯛ ꯂꯩꯔꯒ ꯇꯝꯐꯥ ꯃꯌꯨꯝꯗ ꯌꯧꯔꯦ꯫ ꯃꯥꯁꯨ ꯋꯥꯔꯗꯨꯅ ꯉꯥꯏꯍꯥꯛ ꯇꯨꯝꯊꯩ꯫ ꯁꯅꯥꯊꯣꯏ ꯇꯝꯐꯥꯒꯤ ꯃꯅꯥꯛꯇ ꯐꯝꯊꯔꯛꯂꯒ ꯍꯥꯏꯔꯛꯏ, "ꯏꯇꯥ, ꯅꯪꯕꯨ ꯑꯩꯒꯤ ꯃꯔꯨꯞ ꯑꯣꯏꯅ ꯐꯪꯖꯕꯁꯦ ꯑꯩꯒꯤꯗꯤ ꯀꯌꯥꯗ ꯂꯥꯏꯕꯛ ꯐꯈ꯭ꯔꯕ꯫" ꯇꯝꯐꯥ ꯃꯤꯠꯂꯨ ꯄꯤꯔꯥꯡ ꯏꯍꯧꯅꯅ ꯁꯅꯥꯊꯣꯏꯗ ꯌꯦꯡꯂꯒ ꯍꯥꯏꯔꯛꯏ, "ꯏꯇꯥ, ꯅꯪꯗꯤ ꯑꯩꯒꯤ ꯅꯥꯛꯇ ꯑꯃꯨꯛ ꯍꯟꯅ ꯂꯥꯛꯂꯔꯣꯏꯀꯣ?" "ꯏꯇꯥ, ꯑꯩꯗꯤ ꯃꯇꯝ ꯄꯨꯝꯕꯗ ꯅꯪꯒꯤ ꯅꯅꯥꯛꯇ ꯑꯗꯨꯝ ꯂꯩꯌꯦ꯫ ꯅꯪꯇꯅꯕꯨ ꯂꯥꯞꯅ ꯂꯩ ꯍꯥꯏꯅ ꯈꯟꯖꯕꯒꯤ ꯋꯥꯅꯤ꯫" "ꯁꯅꯥꯊꯣꯏ, ꯃꯤꯅꯣꯛ ꯃꯩꯁꯥ ꯃꯔꯛꯁꯤꯗ ꯑꯁꯨꯝꯅ ꯀꯌꯥꯝ ꯀꯨꯏꯅ ꯈꯥꯡꯈꯤꯗꯣꯏꯅꯣ?" "ꯀꯨꯝꯖꯥ ꯈꯔꯗꯤ ꯈꯥꯡꯈꯣ ꯏꯇꯥ, ꯀꯨꯏꯔꯔꯣꯏ꯫ ꯃꯤꯅꯣꯛ ꯃꯩꯁꯥ ꯀꯌꯥꯗꯣ ꯃꯥꯏꯊꯤꯕ ꯄꯤꯒꯗꯧꯕ꯫" ꯇꯝꯐꯥꯅ, "ꯏꯇꯥ꯫" ꯁꯅꯥꯊꯣꯏꯅ, "ꯑꯩꯒꯤ ꯄꯨꯟꯁꯤꯁꯤꯅ ꯃꯥꯡꯈ꯭ꯔꯕꯁꯨ ꯃꯈꯥ ꯇꯥꯔꯛꯄ ꯏ ꯃꯔꯤꯗꯗꯤ ꯃꯥꯡꯍꯟꯅꯤꯡꯗ꯭ꯔꯦ꯫ ꯑꯩꯕꯨ ꯃꯥꯡꯍꯟꯕꯤꯔꯝꯂꯕ ꯅꯨꯡꯉꯥꯏꯕꯒꯤ ꯃꯪꯂꯥꯟꯗ ꯇꯥꯎꯗꯨꯅ ꯂꯩꯔꯤꯕ ꯃꯍꯥꯛꯇꯨꯒꯤ ꯃꯐꯝꯗ ꯂꯃꯟ ꯈꯨꯝꯒꯗꯕꯅꯤ꯫ ꯃꯇꯝ ꯑꯗꯨꯗ ꯑꯩ ꯂꯥꯏꯔꯝꯂꯦꯟꯗ ꯅꯨꯡꯉꯥꯏꯅ ꯇꯤꯟꯈꯤꯒꯦ꯫" "ꯁꯅꯥꯊꯣꯏ, ꯁꯣꯏꯗꯅ ꯂꯃꯟ ꯈꯨꯝꯒꯅꯤꯌꯦ ꯏꯇꯥ, ꯑꯩ ꯁꯣꯏꯗꯅ ꯈꯨꯝꯒꯅꯤꯌꯦ꯫" ꯁꯅꯥꯊꯣꯏꯅ, "ꯏꯇꯥ, ꯃꯪꯂꯝꯆꯠ ꯇꯨꯡꯂꯝꯆꯠ ꯑꯅꯤꯃꯛ ꯌꯦꯡꯂꯒ ꯅꯇꯤꯟ ꯑꯍꯨꯝꯂꯛ ꯌꯣꯠꯊꯗꯨꯅ ꯃꯨꯟꯅ ꯈꯜꯂꯕ ꯃꯇꯨꯡꯗ ꯄꯨꯛꯅꯤꯡꯅ ꯄꯨꯕ ꯑꯐꯕ ꯃꯥꯏꯀꯩꯗꯨꯈꯛ ꯆꯠꯂꯨꯀꯣ꯫ ꯏꯇꯥ, ꯁꯅꯥꯊꯣꯏ꯫ ꯀꯥꯎꯐꯗꯦꯀꯣ ꯏꯇꯥ, ꯀꯥꯎꯐꯗꯦ꯫" ꯑꯁꯤ ꯍꯥꯏꯔꯝꯂꯒ ꯁꯅꯥꯊꯣꯏ ꯑꯁꯨꯝ ꯑꯁꯨꯝ ꯊꯥꯞꯇꯣꯛꯈꯤꯗꯨꯅ ꯃꯃꯤ ꯁꯥꯝꯈꯤ꯫ ꯇꯝꯐꯥ ꯈꯪꯕꯣꯏ ꯀꯔꯤꯕꯣꯏ ꯃꯥꯒꯤ ꯃꯔꯨꯞ ꯁꯅꯥꯊꯣꯏꯕꯨ ꯀꯧꯗꯨꯅ ꯍꯧꯒꯠꯂꯛꯏ꯫ ꯃꯃꯥꯏꯗꯒꯤ ꯍꯨꯃꯥꯡꯗꯣ ꯇꯩꯊꯣꯛꯂꯒ ꯃꯊꯟꯇ ꯁꯣꯟꯖꯩ꯫ "ꯑꯣ, ꯑꯩꯗꯤ ꯉꯥꯏꯍꯥꯛ ꯇꯨꯝꯊꯔꯨꯔꯦꯗꯅ꯫ ꯂꯥꯏꯕꯛ ꯊꯤꯕꯤ ꯏꯇꯥ, ꯑꯣꯟꯊꯣꯛꯅ ꯄꯦꯟꯈꯤꯗ꯭ꯔꯦꯗꯀꯣ꯫ ꯅꯪꯒꯤ ꯊꯋꯥꯏꯅ ꯆꯥꯛꯂꯝꯒꯗꯕ ꯃꯩꯆꯥꯛꯇꯣ ꯑꯩꯁꯨ ꯈꯪꯉꯦ꯫ ꯑꯩ ꯁꯣꯏꯗꯅ ꯂꯃꯟ ꯈꯨꯝꯒꯅꯤꯌꯦ ꯏꯇꯥ꯫" ꯃꯇꯥꯡ ꯑꯁꯤꯗ ꯉꯁꯤꯒꯤ ꯇꯥꯡꯀꯛ ꯑꯁꯤꯕꯨ ꯂꯣꯏꯁꯤꯟꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫